Hi guys, welcome back to my channel. ꯃꯌꯥꯝ ꯀꯝ ꯀꯝ ꯇꯧꯔꯤꯕ, ꯅꯨꯡꯉꯥꯏꯔꯤꯕ꯭ꯔꯣ? ꯉꯁꯤꯒꯤ ꯕ꯭ꯂꯣꯒꯁꯤ ꯃꯌꯥꯝ ꯌꯥꯝꯅ ꯅꯨꯡꯉꯥꯏꯒꯅꯤ꯫ ꯑꯗꯣ ꯚꯥꯏ, ꯁꯦꯜꯐꯤ ꯇꯧꯔꯣ, ꯑꯩꯁꯨ ꯑꯝꯇ ꯌꯥꯎꯒꯦ꯫ ꯁꯦ, ꯑꯝꯇ ꯑꯩ ꯁꯨꯃꯥꯏꯅ ꯁꯤꯗꯒꯤꯀꯣ꯫ ꯅꯪꯁꯨ ꯎꯍꯜꯂꯨ ꯚꯥꯏ, ꯅꯪꯁꯨ ꯁꯨꯃꯥꯏꯅ꯫ ꯀꯔꯤꯅꯣ ꯇꯧꯔꯤꯕꯣ? ꯚꯤꯗꯤꯑꯣ ꯅꯝꯃꯤꯔꯣ ꯅꯪ? ꯁꯦꯜꯐꯤ ꯅꯠꯇ꯭ꯔꯣ ꯚꯥꯏ? ꯑꯁ, ꯕꯤꯠꯀ ꯍꯜꯂꯤ ꯁꯛꯊꯨ꯫ ꯑꯣꯁꯤꯟꯅꯗꯅ, ꯑꯣꯁꯤꯟꯅꯗꯅ ꯂꯩꯊꯣꯛꯄꯗꯤ ꯑꯩꯗꯤ ꯌꯥꯔꯣꯏꯀꯣ꯫ ꯅꯪꯗꯤ ꯅꯨꯡꯁꯤꯖꯩ, ꯐꯣꯡꯕꯁꯨ ꯉꯝꯗꯦ, ꯏꯅꯥꯛꯇ ꯆꯪꯕ ꯐꯥꯎ ꯀꯤꯔꯤꯕꯅꯤꯗꯣ꯫ ꯑꯩꯅ ꯈꯪꯗꯣꯛꯄ, ꯌꯦꯡꯊꯣꯛꯄ ꯉꯥꯛꯇꯗꯣ, ꯑꯩꯅ ꯎꯍꯧꯕ ꯈꯪꯍꯧꯕ ꯅꯪꯒꯤ ꯅꯨꯡꯁꯤꯔꯛꯀꯤ ꯔꯇꯥꯗꯣ꯫ ꯑꯌꯨꯛꯁꯤꯗ ꯀꯦꯗꯅꯒ ꯇꯧꯏꯗꯨꯅ ꯀꯥꯏ ꯆꯠꯇꯣꯏꯕ? ꯆꯦ ꯌꯥꯏ, ꯉꯁꯤꯗꯤ ꯅꯤꯉꯣꯜ ꯆꯥꯛꯀꯧꯕ ꯅꯨꯃꯤꯠꯅꯦ꯫ ꯑꯗꯨꯒ ꯅꯪꯅ ꯀꯦꯔꯤꯗꯨꯅ ꯀꯔꯤꯒꯤ? ꯂꯝ ꯈꯔ ꯂꯥꯞꯄꯁꯤꯗ ꯈꯤꯇꯪ ꯉꯟꯅ ꯆꯠꯁꯤꯔꯅ ꯇꯧꯕꯅꯦ꯫ ꯍꯦ, ꯅꯪ ꯆꯥꯛꯀꯧꯕ ꯆꯠꯄ ꯌꯥꯔꯣꯏ꯫ ꯀꯅꯥꯒꯤ ꯑꯌꯥꯕ ꯌꯥꯎꯗꯅ ꯆꯠꯇꯣꯏꯅꯣ? ꯍꯥ? ꯇꯥꯃꯣꯅꯗꯤ ꯆꯦꯆꯦ ꯍꯣꯏꯗ ꯍꯪꯕꯗ ꯆꯠꯂꯣ ꯍꯥꯏ ꯍꯥꯏꯅ꯫ ꯑꯩ ꯉꯁꯤꯗꯪꯗꯤ ꯆꯠꯆꯔꯨꯒꯦ, ꯆꯦ ꯌꯥꯏ꯫ ꯍꯦ, ꯋꯥ ꯌꯥꯝ ꯉꯥꯡꯀꯅꯨ꯫ ꯌꯥꯔꯣꯏꯗꯤ ꯌꯥꯔꯣꯏ꯫ ꯉꯔꯥꯡꯗ ꯂꯨꯍꯣꯡꯉꯛꯇ ꯉꯥꯏꯔꯤ꯫ ꯏꯁ, ꯏꯁ, ꯑꯗꯨꯒ ꯄ꯭ꯔꯠ ꯄ꯭ꯔꯠꯀ ꯆꯠꯅꯤꯡꯉꯛꯇꯅ꯫ ꯅꯕꯨꯡ ꯁꯛꯇꯥꯅꯦꯅ ꯆꯥꯛꯅꯤ ꯐꯤꯅꯤꯕ ꯃꯥꯟꯕꯗꯣ, ꯃꯗꯨꯅ ꯀꯩ ꯍꯥꯄꯛꯀꯅꯤ ꯍꯥꯏꯅꯣ? ꯌꯨꯝꯒꯤ ꯅꯨꯄꯥꯒ ꯂꯩ꯫ ꯏꯕꯨꯡꯉꯣ, ꯑꯩ ꯅꯣꯏꯔꯣꯝ ꯐꯥꯎꯔꯛꯑꯦ꯫ ꯑꯗ ꯏꯕꯨꯡꯉꯣ, ꯍꯟꯗꯛꯀꯤ ꯊꯥꯁꯤ ꯀꯔꯤ ꯊꯥꯅꯣ ꯏꯕꯨꯡꯉꯣ? ꯍꯥꯏꯅ ꯑꯩ ꯏꯟꯗꯣꯟ ꯄꯥꯕꯤꯌꯨꯗꯅ꯫ ꯑꯗ ꯑꯩ ꯄꯥꯔꯝꯃꯦ ꯂꯩꯖꯔꯝꯃꯦ꯫ ꯃꯥꯅ ꯊꯥ ꯄꯥꯕ ꯂꯩꯀꯥꯏꯅ ꯄꯥꯕꯒ ꯃꯥꯅ ꯄꯥꯕꯒ ꯃꯥꯟꯗꯦ꯫ ꯃꯥꯒ ꯃꯥꯟꯅꯔꯣꯏ꯫ ꯂꯩꯀꯥꯏꯅ ꯄꯥꯕꯗꯤ ꯁꯖꯤꯕꯨ, ꯀꯥꯂꯦ, ꯏꯉꯥ, ꯏꯉꯦꯟ, ꯊꯧꯋꯥꯜ, ꯂꯥꯡꯕꯟ, ꯃꯦꯔꯥ, ꯍꯤꯌꯥꯡꯒꯩ, ꯄꯣꯏꯅꯨ, ꯋꯥꯛꯆꯤꯡ, ꯁꯥꯏꯔꯦꯜ ꯂꯝꯊꯥ ꯄꯥꯏꯅ꯫ ꯄꯥꯏ, ꯄꯥꯏ꯫ ꯅꯣꯏ ꯏꯟꯗꯣꯟ ꯈꯨꯄꯥ ꯑꯃ ꯄꯥꯏꯅꯦ꯫ ꯃꯥꯒ ꯃꯥꯟꯅꯔꯝꯃꯣꯏ꯫ ꯃꯥꯗꯤ ꯋꯥꯉꯨ ꯁꯨꯒꯅꯨ ꯁꯥꯏꯔꯦꯜ ꯂꯝꯊꯥ ꯄꯥꯏꯅꯦ꯫ ꯇꯧꯕꯅꯦ, ꯇꯧꯕꯅꯦ꯫ ꯋꯥꯉꯨ ꯁꯨꯒꯅꯨ ꯁꯥꯏꯔꯦꯜ ꯂꯝꯊꯥ ꯄꯥꯡꯒꯟ ꯊꯥꯕꯤ ꯆꯐꯤ ꯀꯥꯔꯣꯡ ꯈꯣꯏ꯫ ꯃꯤꯔꯣꯜ ꯑꯃꯅꯤ ꯅꯪꯒꯤꯗꯤ꯫ ꯃꯃꯥꯟꯅꯕ ꯃꯁꯦꯟ ꯅꯨꯄꯤ ꯌꯦꯟꯅꯕꯁꯤꯕꯨ ꯅꯨꯄꯤ ꯃꯔꯨꯞ ꯀꯧꯏ꯫ ꯁꯤ ꯌꯥꯝ ꯆꯠꯅꯔꯕꯅꯤ꯫ ꯑꯗꯨꯗꯤ ꯇꯥꯃꯣꯁꯦ ꯅꯨꯄꯤ ꯃꯔꯨꯞ ꯌꯥꯎ ꯇꯥꯔꯦ꯫ ꯃꯇꯝꯁꯤꯒꯤ ꯆꯠꯅꯕꯤꯅꯤ꯫ ꯑꯩꯁꯨ ꯈꯔ ꯌꯥꯎꯕ ꯇꯥꯕꯅꯤ꯫ ꯌꯥꯎꯕꯗ ꯅꯠꯇꯦ, ꯑꯩꯗꯤ ꯑꯦꯖꯦꯟꯅꯤ꯫ ꯑꯩ ꯅꯪ ꯌꯥꯎꯗ꯭ꯔꯗꯤ ꯍꯤꯡꯕ ꯉꯝꯃꯣꯏꯌꯦ ꯍꯥꯏꯔꯝꯕꯗꯨꯅ ꯀꯥꯏꯅꯈꯤꯕꯗꯤ ꯆꯍꯤ ꯑꯃ ꯐꯥꯔꯦ, ꯍꯧꯖꯤꯛꯐꯥꯎ ꯁꯤꯗ꯭ꯔꯤꯕꯣ ꯅꯪꯕꯣ? ꯃꯤ ꯈꯨꯗꯤꯡꯃꯛꯇ ꯑꯦꯛꯁꯄ꯭ꯂꯦꯟ ꯇꯧꯕꯒꯤ ꯍꯩꯅꯕꯤ ꯑꯩꯉꯣꯟꯗ ꯂꯩꯇꯦ꯫ ꯃꯊꯧꯁꯨ ꯇꯥꯗꯦ꯫ ꯅꯪꯅ ꯑꯩꯒꯤ ꯃꯔꯝꯗ ꯈꯟꯅꯤꯡꯕ ꯃꯑꯣꯡꯗ ꯈꯟꯕꯗꯣ, ꯑꯗꯨꯅꯤ ꯑꯩ꯫ ꯌꯨꯝꯗꯥꯏ ꯑꯃ ꯏꯆꯥꯎ ꯆꯥꯎꯅ ꯂꯩ ꯂꯩꯅ ꯅꯪꯅ ꯃꯁꯤ ꯅꯨꯄꯤ ꯍꯜꯂꯛꯄꯤꯁꯤ ꯀꯣꯏꯔꯤꯅꯦꯕ꯫ ꯑꯗꯨꯒꯗꯤ ꯍꯥꯏꯔꯛꯀꯅꯨ ꯏꯅꯝꯃ꯫ ꯅꯪꯒꯤ ꯅꯨꯄꯥ ꯋꯥꯔꯛꯄ ꯉꯝꯖꯗ꯭ꯔꯒ ꯑꯩꯉꯣꯟꯗ ꯇꯥꯏꯅꯔꯛꯀꯅꯨ꯫ ꯏꯕꯦꯝꯃ, ꯀꯦꯊꯕꯤ, ꯅꯪꯒꯤ ꯀꯦꯊꯐꯝꯗꯣ ꯑꯣꯟꯅꯔꯦꯅꯦ꯫ ꯑꯁꯤꯗꯤꯅꯦ ꯑꯩ ꯅꯨꯄꯥ, ꯑꯩꯅ ꯀꯦꯗꯧꯕ꯫ ꯅꯪ ꯃꯨꯟꯅ ꯇꯥꯔꯣ꯫ ꯑꯩꯈꯣꯏꯒꯤ ꯆꯠꯅꯕꯤꯗꯗꯤ ꯌꯨꯝꯒꯤ ꯃꯧ ꯑꯅꯧꯕꯤꯅ ꯏꯃꯨꯡꯒꯤ ꯊꯕꯛ ꯂꯣꯏ ꯇꯧꯅꯩ, ꯌꯥꯍꯧꯁꯨ ꯉꯟꯅ ꯍꯧꯅꯩ꯫ Early to rise. Yes, early to bed, early to rise makes a man healthy, wealthy and wise. ꯆꯤꯝꯕꯥꯜꯒꯤ ꯁꯝꯕ꯭ꯔꯨꯗꯨꯒ ꯃꯔꯧ ꯂꯩꯅ ꯅꯣꯛꯂꯛꯄ ꯈꯨꯗꯝ ꯑꯩꯗꯤ ꯉꯥꯎꯔꯦ꯫ ꯔꯥꯁꯤ ꯂꯩꯕꯤ ꯀꯨꯆꯨꯗ ꯉꯥꯡꯂꯞ ꯇꯧꯕ ꯁꯝꯅꯥꯡꯗꯣ ꯍꯥꯏꯔꯞꯅ ꯆꯥꯛꯅꯩ꯫ ꯑꯩꯉꯣꯟꯗ ꯍꯦꯟꯅ ꯐꯖꯕ ꯅꯨꯄꯥ ꯀꯅꯥ ꯂꯩꯒꯦ? ꯍꯧꯖꯤꯛꯀꯥꯟ ꯃꯇꯝꯁꯤꯗꯕꯨ ꯂꯩꯔꯝꯃꯣꯏꯗ꯫ ꯁꯨꯛ ꯌꯥꯝ ꯐꯖꯕ ꯌꯥꯝ ꯂꯩꯉꯩꯗ ꯀꯅꯥ ꯂꯩꯒꯦ ꯍꯥꯏꯅꯣ, ꯍꯥ? ꯅꯨꯄꯤꯅ ꯍꯥꯏ ꯀꯣꯏꯇꯥꯟ ꯇꯥꯟꯅꯩ ꯑꯩꯈꯣꯏꯗꯤ꯫ ꯁꯛꯇ ꯍꯥꯏ ꯋꯥꯠꯇꯦ꯫ ꯁꯛ ꯐꯖꯕ, ꯖꯄꯥꯟꯒꯤ ꯄꯣꯔꯣꯝ ꯃꯥꯟꯕ, ꯖꯄꯥꯟꯒꯤ ꯄꯣꯔꯣꯝ ꯃꯥꯟꯕ ꯇꯧꯕ ꯌꯥꯏꯌꯦꯅ ꯄꯪꯇꯧ ꯇꯧꯔꯛꯀꯅꯨ꯫ ꯇꯧꯕ ꯌꯥꯏꯌꯦꯅ ꯄꯪꯇꯧ ꯇꯧꯔꯛꯀꯅꯨ꯫ ꯑꯃꯨꯛ ꯊꯥꯕ ꯀꯥꯟꯗꯅꯦ, ꯊꯥꯏꯂꯦꯟꯒꯤꯅꯦ ꯉꯥꯃꯨꯅꯦ ꯃꯥꯟꯒꯅꯤ꯫ ꯈꯨꯠꯂꯥꯏꯕꯣꯏꯅ ꯑꯗꯨꯝ ꯅꯩꯔꯛꯀꯅꯤ꯫ ꯈꯨꯠꯂꯥꯏꯕꯣꯏꯅ ꯑꯗꯨꯝ ꯅꯩꯔꯛꯀꯅꯤ꯫ ꯈꯨꯠꯂꯥꯏꯕꯣꯏꯅ ꯑꯗꯨꯝ ꯅꯩꯔꯛꯀꯅꯤ꯫